ꯍꯤꯔꯝ ꯈꯨꯗꯤꯡꯗ ꯃꯤꯄꯥꯜ ꯇꯥꯡꯕꯅ ꯂꯝꯗꯝ ꯑꯁꯤꯒꯤ ꯁꯦꯟꯃꯤꯠꯂꯣꯟꯗ ꯑꯉꯛꯄ ꯐꯪꯅ ꯁꯣꯛꯆꯤꯜꯂꯛꯄꯁꯤꯗꯒꯤ ꯈꯔꯗꯪ ꯑꯣꯏꯔꯕꯁꯨ ꯀꯟꯕ ꯉꯝꯅꯅꯕ ꯅꯣꯡꯃꯗ ꯆꯪꯗ꯭ꯔꯕ ꯌꯥꯗ꯭ꯔꯕ ꯒ꯭ꯔꯣꯁꯔꯤ ꯑꯥꯏꯇꯦꯝꯁꯤꯡ ꯑꯍꯣꯡꯕ ꯃꯃꯜꯗ ꯐꯪꯍꯟꯖꯔꯤꯕ ꯇꯣꯝ ꯇꯣꯝ ꯁ꯭ꯇꯣꯔ, ꯀ꯭ꯋꯥꯀꯩꯊꯦꯜ ꯍꯩꯅꯧ ꯈꯣꯡꯅꯦꯝꯕꯤ, ꯅꯤꯌꯔ ꯄꯤꯇꯝꯕꯔꯥ ꯁ꯭ꯀꯨꯜ꯫ ꯃꯤꯌꯥꯝꯒꯤ ꯈꯨꯗꯣꯡ ꯆꯥꯅꯕꯒꯤꯗꯃꯛ ꯑꯗꯣꯝ ꯑꯗꯣꯝꯒꯤ ꯑꯅꯛꯄꯗ ꯕ꯭ꯔꯥꯟꯆ ꯀꯌꯥ ꯍꯥꯡꯗꯣꯛꯆꯔꯤ꯫ ꯀ꯭ꯋꯥꯀꯩꯊꯦꯜ ꯃꯦꯟ ꯕ꯭ꯔꯥꯟꯆ, ꯇꯦꯂꯤꯐꯣꯟ ꯅꯝꯕꯔ 8974668678꯫ ꯋꯥꯡꯈꯩ ꯃꯦꯟ ꯕ꯭ꯔꯥꯟꯆ, ꯇꯦꯂꯤꯐꯣꯟ ꯅꯝꯕꯔ 9362450966꯫ ꯁꯉꯥꯛꯐꯝ, ꯇꯦꯂꯤꯐꯣꯟ ꯅꯝꯕꯔ 9316608511꯫ ꯊꯧꯕꯥꯜ, ꯇꯦꯂꯤꯐꯣꯟ ꯅꯝꯕꯔ 9366490578꯫ ꯕꯤꯁꯅꯨꯄꯨꯔ, telephone number 8974324929꯫ Kanchanpur, telephone number 9774724009 ꯑꯁꯤꯅꯆꯤꯡꯕꯅꯤ꯫ ꯑꯩꯈꯣꯏꯅ ꯑꯩꯈꯣꯏꯒꯤ ꯁꯦꯟꯃꯤꯠꯂꯣꯟ ꯐꯒꯠꯅꯕ ꯍꯣꯠꯅꯕꯗ ꯇꯣꯝ ꯇꯣꯝ ꯁ꯭ꯇꯣꯔꯅ ꯑꯆꯧꯕ ꯊꯧꯗꯥꯡ ꯌꯥꯍꯟꯕꯤꯌꯨ꯫